ꯄ꯭ꯔꯤꯊꯤꯕꯤꯗ ꯂꯩꯕ ꯂꯩꯕꯥꯛꯁꯤꯡ ꯑꯁꯤꯒꯤ ꯃꯔꯛꯇ ꯒꯥꯔꯤ ꯆꯠꯄ ꯌꯥꯕ ꯁꯣꯔꯣꯛ ꯂꯝꯕꯤ ꯑꯃꯠꯇ ꯂꯩꯇꯕ, ꯃꯗꯨꯒꯤ ꯃꯍꯨꯠꯇ ꯀꯦꯅꯦꯜ ꯈꯛꯇꯃꯛ ꯂꯩꯕ ꯂꯩꯕꯥꯛ ꯈꯨꯡꯒꯪ ꯑꯃ ꯂꯩ꯫ ꯃꯁꯤꯗ 1520 ꯍꯧꯅ ꯉꯁꯤ ꯐꯥꯎꯕ, ꯍꯥꯏꯕꯗꯤ ꯆꯍꯤ 900 ꯍꯦꯜꯂꯕ ꯑꯁꯤ ꯐꯥꯎꯕ, ꯀꯥꯒꯤ ꯕꯔꯥ ꯑꯁꯤ ꯆꯍꯤ ꯑꯃꯒꯤ ꯑꯣꯏꯅ $1 ꯍꯥꯏꯕꯗꯤ ꯏꯟꯗꯤꯌꯟ ꯔꯨꯄꯤꯗ ꯍꯥꯏꯔꯒ ꯂꯨꯄꯥ 40 ꯍꯦꯟꯅ ꯂꯧꯗꯕ, ꯑꯌꯨꯛ ꯅꯨꯡꯊꯤꯜꯗ ꯇꯨꯝꯃꯒ ꯂꯩꯕ, ꯅꯨꯃꯤꯗꯥꯡꯗ ꯊꯕꯛ ꯁꯨꯕ ꯃꯈꯜꯒꯤ ꯃꯤꯑꯣꯏꯁꯤꯡ ꯑꯁꯤ ꯏꯪꯂꯤꯁꯀꯤ ꯇꯔꯝꯗ ꯀꯔꯤ ꯍꯥꯏꯅꯕꯒꯦ? ꯄ꯭ꯔꯤꯊꯤꯕꯤꯗ ꯂꯩꯔꯤꯕ ꯂꯩꯕꯥꯛꯁꯤꯡ ꯑꯁꯤꯒꯤ ꯃꯔꯛꯇ ꯂꯩꯕꯥꯛ ꯑꯃ ꯂꯩ, ꯃꯍꯥꯛ ꯑꯁꯤ ꯃꯁꯥꯅ ꯀꯟꯇ꯭ꯔꯤ ꯑꯃꯁꯨ ꯑꯣꯏꯖꯕ ꯑꯗꯨꯒ ꯀꯟꯇꯤꯅꯦꯟ ꯑꯃꯁꯨ ꯑꯣꯏꯖꯕ꯫ ꯄ꯭ꯔꯤꯊꯤꯕꯤꯁꯤꯗ ꯈ꯭ꯋꯥꯏꯗꯒꯤ ꯆꯥꯎꯕ ꯗꯦꯖꯔꯠ ꯍꯥꯏꯕꯗꯤ ꯂꯩꯀꯪꯂꯥ ꯑꯁꯤ ꯀꯔꯝꯕꯅꯣ? ꯖ꯭ꯋꯥꯔꯒꯤ ꯆꯦꯕꯨꯟ ꯑꯃꯗ ꯌꯥꯎꯔꯤꯕ ꯅꯤꯡꯊꯧ ꯅꯠꯇ꯭ꯔꯒ ꯁꯥꯍꯦꯕꯁꯤꯡ ꯑꯁꯤ ꯀꯅꯥꯅꯣ? ꯐꯦꯛ ꯅꯝꯕꯔ 1. ꯄ꯭ꯔꯤꯊꯤꯕꯤꯗ ꯂꯩꯕ ꯂꯩꯕꯥꯛꯁꯤꯡ ꯑꯁꯤꯒꯤ ꯃꯔꯛꯇ ꯅꯦꯗꯔꯂꯦꯟ ꯍꯥꯏꯕ ꯂꯩꯕꯥꯛ ꯑꯁꯤꯗ giethoorn ꯍꯥꯏꯕ ꯈꯨꯡꯒꯪ ꯑꯃ ꯂꯩ, ꯃꯗꯨꯗ ꯒꯥꯔꯤ ꯀꯥꯔꯅꯆꯤꯡꯕ ꯊꯧꯕ ꯌꯥꯕ ꯁꯣꯔꯣꯛ ꯂꯝꯕꯤ ꯑꯃꯠꯇ ꯂꯩꯇꯦ, ꯃꯁꯤꯒꯤ ꯃꯍꯨꯠꯇ ꯀꯦꯅꯦꯜ ꯑꯣꯏꯅ ꯂꯩ꯫ ꯐꯦꯛ ꯅꯝꯕꯔ 2. ꯖꯔꯃꯟ ꯍꯥꯏꯕ ꯂꯩꯕꯥꯛ ꯑꯁꯤꯒꯤ ꯐꯨꯒꯦꯔꯩ ꯍꯥꯏꯕ ꯈꯨꯡꯒꯪ ꯑꯃꯂꯩ, ꯃꯁꯤꯗ 1520 ꯍꯧꯅ ꯉꯁꯤ ꯐꯥꯎꯕ, ꯍꯥꯏꯕꯗꯤ ꯆꯍꯤ 900 ꯍꯦꯜꯂꯕ ꯑꯁꯤ ꯐꯥꯎꯕ, ꯆꯍꯤ ꯑꯃꯒꯤ ꯑꯣꯏꯅ ꯀꯥꯒꯤ ꯕꯔꯥ ꯑꯁꯤ $1 ꯏꯟꯗꯤꯌꯟ ꯔꯨꯄꯤꯗ ꯍꯥꯏꯔꯒ ꯂꯨꯄꯥ 40 ꯑꯁꯤꯗꯒꯤ ꯍꯦꯟꯅ ꯉꯁꯤ ꯐꯥꯎꯕ ꯍꯦꯟꯒꯠꯇꯅ ꯂꯥꯛꯂꯤ꯫ ꯐꯦꯛ ꯅꯝꯕꯔ 3. ꯉꯁꯤ ꯑꯩꯈꯣꯏ ꯑꯌꯥꯝꯕꯅ ꯇꯧꯅꯔꯤꯕ ꯃꯑꯣꯡ, ꯑꯌꯨꯛ ꯅꯨꯡꯊꯤꯜꯗ ꯊꯕꯛ ꯁꯨꯕ ꯑꯗꯨꯒ ꯅꯨꯃꯤꯗꯥꯡꯗ ꯄꯣꯊꯥꯕ, ꯍꯥꯏꯔꯤꯕ ꯑꯁꯤꯒꯤ ꯑꯣꯟꯅ ꯇꯩꯅꯕꯗ ꯑꯌꯨꯛ ꯅꯨꯡꯊꯤꯜꯗ ꯇꯨꯝꯕ ꯑꯗꯨꯒ ꯅꯨꯃꯤꯗꯥꯡ ꯈꯛꯇꯗ ꯊꯕꯛ ꯇꯧꯕ ꯃꯤꯑꯣꯏꯁꯤꯡ ꯑꯁꯤ ꯏꯪꯂꯤꯁꯀꯤ ꯇꯔꯝꯗ lychnobite ꯍꯥꯏꯔꯒ ꯈꯪꯅꯩ꯫ ꯐꯦꯛ ꯅꯝꯕꯔ 4. ꯇꯥꯏꯇꯥꯅꯤꯛ ꯐꯤꯂꯝ ꯃꯌꯥꯝ ꯄꯨꯝꯅꯃꯛꯅ ꯌꯦꯡꯕꯤꯔꯝꯂꯒꯅꯤ, ꯑꯗꯨꯅ ꯇꯥꯏꯇꯥꯅꯤꯛ ꯍꯥꯏꯈ꯭ꯔꯗꯤ ꯈꯪꯗꯕ ꯑꯃꯠꯇ ꯂꯩꯔꯝꯂꯔꯣꯏ꯫ ꯆꯞ ꯆꯥꯕ ꯗꯤꯇꯦꯜꯁꯤꯡ ꯈꯪꯗ꯭ꯔꯃꯛꯁꯨ ꯃꯥꯁꯤ ꯑꯀꯦ ꯑꯃꯧ ꯂꯛꯖꯔꯤꯒꯤ ꯑꯣꯏꯕ ꯈ꯭ꯋꯥꯏꯗꯒꯤ ꯆꯥꯎꯕ ꯄꯦꯁꯦꯟꯖꯔ ꯄꯨꯕ ꯖꯍꯥꯖ ꯑꯃ ꯑꯣꯏꯈꯤ꯫ ꯂꯥꯛꯆꯅꯤꯡꯉꯤꯕ ꯄꯣꯏꯟꯇꯤ ꯖꯍꯥꯖ ꯑꯁꯤ 31 ꯃꯥꯔꯆ 1909 ꯍꯧꯔꯒ 1912ꯗ ꯁꯥꯕ ꯂꯣꯏꯁꯤꯟꯈꯤ꯫ ꯖꯍꯥꯖ ꯑꯁꯤ ꯁꯥꯕꯗ $7.5 ꯃꯤꯂꯤꯌꯟ ꯆꯪꯈꯤ, ꯑꯗꯨꯒ 1997ꯗ, ꯍꯥꯏꯕꯗꯤ ꯇꯥꯏꯇꯥꯅꯤꯛ ꯖꯍꯥꯖ ꯑꯁꯤ ꯂꯨꯞꯈ꯭ꯔꯕ ꯆꯍꯤ 45ꯒꯤ ꯃꯇꯨꯡꯗ ꯄꯨꯊꯣꯔꯛꯈꯤꯕ ꯖꯦꯝꯁꯀꯦꯃꯦꯔꯣꯟꯒꯤ ꯇꯥꯏꯇꯥꯅꯤꯛ ꯃꯨꯚꯤ ꯑꯁꯤ ꯄꯨꯊꯣꯛꯅꯕ ꯍꯣꯠꯅꯕꯗ $200 ꯃꯤꯂꯤꯌꯟ ꯆꯪꯈꯤ ꯍꯥꯏꯕ ꯑꯁꯤꯅꯤ꯫ ꯐꯦꯛ ꯅꯝꯕꯔ 5. ꯑꯩꯈꯣꯏꯅ ꯉꯁꯤ ꯂꯩꯔꯤꯕ ꯄ꯭ꯔꯤꯊꯤꯕꯤ ꯑꯥꯔꯊ ꯑꯁꯤꯗ ꯀꯟꯇꯤꯅꯦꯟ 7 ꯂꯩ꯫ ꯀꯟꯇꯤꯅꯦꯟꯁꯤꯡ ꯑꯁꯤꯒꯤ ꯑꯣꯏꯕ ꯃꯁꯥ ꯃꯁꯥꯒꯤ ꯀꯟꯇ꯭ꯔꯤ ꯑꯃꯨꯛ ꯂꯩꯖꯩ, ꯑꯗꯨꯗꯤ ꯃꯌꯥꯝꯅ ꯈꯪꯕꯤꯕ꯭ꯔꯥ? ꯂꯩꯔꯤꯕ ꯂꯩꯕꯥꯛꯁꯤꯡ ꯑꯁꯤꯒꯤ ꯃꯔꯛꯇ ꯂꯩꯕꯥꯛ ꯑꯃ ꯂꯩ, ꯃꯍꯥꯛ ꯑꯁꯤ ꯃꯁꯥꯅ ꯀꯟꯇ꯭ꯔꯤ ꯑꯃꯁꯨ ꯑꯣꯏꯖꯕ ꯑꯗꯨꯒ ꯀꯟꯇꯤꯅꯦꯟ ꯑꯃꯁꯨ ꯑꯣꯏꯖꯕ, ꯑꯗꯨꯒꯨꯝꯕ ꯂꯩꯕꯥꯛ ꯑꯗꯨꯗꯤ ꯑꯁꯇ꯭ꯔꯦꯂꯤꯌꯥ꯫ ꯑꯁꯇ꯭ꯔꯦꯂꯤꯌꯥ ꯍꯥꯏꯔꯤꯕ ꯂꯩꯕꯥꯛ ꯑꯁꯤ ꯀꯟꯇꯤꯅꯦꯟ ꯑꯃ ꯑꯣꯏꯕꯇ ꯅꯠꯇꯅ ꯃꯁꯥꯁꯤ ꯀꯟꯇ꯭ꯔꯤ ꯑꯃꯁꯨꯅꯤ꯫ ꯐꯦꯛ ꯅꯝꯕꯔ 6. ꯄ꯭ꯔꯤꯊꯤꯕꯤꯗ ꯈ꯭ꯋꯥꯏꯗꯒꯤ ꯆꯥꯎꯕ ꯗꯦꯖꯔꯠ ꯍꯥꯏꯕꯗꯤ ꯂꯩꯀꯪꯂꯥ ꯑꯁꯤ ꯀꯔꯝꯕꯅꯣ? ꯃꯇꯥꯡ ꯑꯁꯤꯗ ꯑꯌꯥꯝꯕ ꯃꯌꯥꯝꯒꯤ ꯋꯥꯈꯜꯗ ꯂꯥꯛꯂꯝꯒꯗꯕ ꯑꯁꯤ ꯁꯍꯥꯔꯥ ꯗꯦꯖꯔꯠ ꯍꯥꯏꯕ ꯑꯁꯤꯅꯤ꯫ ꯇꯁꯦꯡꯅꯃꯛ ꯁꯍꯥꯔꯥ ꯗꯦꯖꯔꯠ ꯑꯁꯤ ꯄ꯭ꯔꯤꯊꯤꯕꯤꯒꯤ ꯈ꯭ꯋꯥꯏꯗꯒꯤ ꯁꯥꯕ ꯗꯦꯖꯔꯠ ꯂꯩꯀꯪꯂꯥ ꯑꯃꯅꯤ, ꯑꯗꯨꯒ ꯁꯍꯥꯔꯥ ꯗꯦꯖꯔꯠ ꯑꯁꯤ ꯃꯥꯂꯦꯝꯒꯤ ꯈ꯭ꯋꯥꯏꯗꯒꯤ ꯆꯥꯎꯕ ꯗꯦꯖꯔꯠꯁꯤꯡꯒꯤ ꯃꯔꯛꯇ 3rd ꯔꯦꯡꯛꯇ ꯂꯩ꯫ ꯃꯥꯒꯤ ꯃꯊꯛꯇ antarctic polar desert ꯑꯃꯁꯨꯡ arctic polar desert ꯑꯁꯤ ꯂꯩꯔꯤꯕꯅꯤ꯫ ꯑꯗꯨꯅ ꯃꯥꯂꯦꯝꯒꯤ ꯈ꯭ꯋꯥꯏꯗꯒꯤ ꯆꯥꯎꯕ ꯗꯦꯖꯔꯠ ꯍꯥꯏꯔꯒꯗꯤ antarctic polar desertꯅ ꯑꯣꯏꯔꯤ꯫ ꯐꯦꯛ ꯅꯝꯕꯔ 7. ꯉꯁꯤꯃꯛ ꯃꯌꯥꯝꯅ ꯁꯥꯟꯅꯔꯤꯕ ꯖ꯭ꯋꯥꯔ ꯑꯁꯤꯒꯤ ꯆꯦꯕꯨꯟ ꯑꯃꯗ ꯌꯥꯎꯔꯤꯕ ꯅꯤꯡꯊꯧ ꯁꯥꯍꯦꯕꯁꯤꯡ ꯑꯁꯤ ꯀꯅꯥꯅꯣ? ꯖ꯭ꯋꯥꯔꯒꯤ ꯆꯦꯕꯨꯟ ꯑꯃꯗ ꯌꯥꯎꯔꯤꯕ ꯅꯤꯡꯊꯧ ꯁꯥꯍꯦꯕꯁꯤꯡ ꯑꯁꯤ ꯄꯨꯋꯥꯔꯤꯒꯤ ꯑꯆꯧꯕ ꯅꯤꯡꯊꯧ ꯑꯃꯃꯝꯒꯤ ꯃꯍꯨꯠ ꯁꯤꯜꯂꯤꯕꯅꯤ꯫ ꯀꯤꯡ ꯑꯣꯐ ꯀ꯭ꯂꯕ ꯖꯦꯟꯁꯤꯟ ꯁꯥꯍꯦꯕ ꯍꯥꯏꯔꯒ ꯑꯂꯦꯛꯖꯦꯟꯗꯔ ꯗ ꯒ꯭ꯔꯦꯠꯄꯨ ꯈꯪꯅꯩ꯫ ꯀꯤꯡ ꯑꯣꯐ ꯁ꯭ꯄꯦꯗ ꯀ꯭ꯋꯥꯛ ꯁꯥꯍꯦꯕ ꯍꯥꯏꯔꯒ ꯀꯤꯡꯗꯦꯕꯤꯗꯅ ꯑꯣꯏ꯫ ꯀꯤꯡ ꯑꯣꯐ ꯗꯥꯏꯃꯟ ꯆꯤꯊꯦꯛ ꯁꯥꯍꯦꯕ ꯍꯥꯏꯔꯒ ꯖꯨꯂꯤꯌꯁꯀꯦꯁꯔꯅ ꯑꯣꯏ꯫ ꯀꯤꯡ ꯑꯣꯐ ꯍꯥꯔꯠꯁ ꯊꯝꯕꯥꯜ ꯁꯥꯍꯦꯕ ꯍꯥꯏꯔꯒ ꯆꯥꯔꯂꯤꯃꯦꯒꯅꯤ ꯆꯥꯔꯂꯦꯁ ꯗ ꯒ꯭ꯔꯦꯠ ꯍꯥꯏꯕꯁꯤꯅ ꯑꯣꯏ꯫ ꯑꯗꯨꯅ ꯃꯌꯥꯝꯗ ꯚꯤꯗꯤꯑꯣ ꯑꯁꯤꯅ ꯀꯔꯤꯒꯨꯝꯕ ꯈꯔꯗꯪ ꯀꯥꯟꯅꯕ ꯄꯤꯕ ꯑꯣꯏꯔꯕꯗꯤ ꯚꯤꯗꯤꯑꯣ ꯑꯁꯤꯕꯨ ꯂꯥꯏꯛ, ꯁꯤꯌꯔ ꯑꯃꯁꯨꯡ ꯀꯃꯦꯟ ꯇꯧꯕꯤꯕꯒ ꯂꯣꯏꯅꯅ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫